ꯅꯣꯏꯅ ꯍꯥꯏꯔꯒ ꯑꯩꯅ ꯍꯦꯛꯇ ꯌꯥꯔꯗ꯭ꯔꯣ? ꯑꯩꯅ ꯍꯥꯏꯕꯗꯤ ꯅꯣꯏꯗꯤ ꯑꯝꯇꯁꯨ ꯂꯧꯗꯦ꯫ ꯇꯥꯛꯏ ꯂꯧꯗꯦ, ꯇꯥꯛꯇ꯭ꯔꯦ ꯈꯪꯗꯦ꯫ ꯑꯣꯖꯥꯅ ꯄꯥꯝꯃꯤ ꯃꯤꯗꯨ ꯀꯗꯥꯏꯗ ꯐꯪꯗꯣꯏꯅꯣ? ꯑꯐꯪꯕꯁꯤ ꯅꯝꯕ ꯇꯥꯕ, ꯅꯠꯇ꯭ꯔꯒꯅ ꯑꯣꯖꯥ ꯑꯐꯥꯎꯕ ꯅꯦꯛꯎ ꯇꯥꯕ꯫ ꯑꯗꯨꯗꯤ ꯅꯪ ꯍꯦꯛ ꯅꯦꯛꯎꯔꯣ꯫ ꯄꯩꯁꯥ ꯄꯨꯊꯣꯔꯛꯑꯣ꯫ ꯑꯗꯨꯒꯤꯁꯨ ꯃꯊꯛꯇ ꯑꯃꯨꯛ ꯁꯦꯗꯨꯜ ꯁꯪꯉꯦꯒ ꯁꯪꯗꯦꯒ꯫ ꯑꯩꯈꯣꯏꯒꯤꯗꯤ ꯊꯨꯅ ꯄꯨꯊꯣꯛꯄ, ꯋꯥꯔꯤ ꯐꯖꯕ ꯐꯪꯕ꯫ ꯑꯩꯅ ꯍꯟꯖꯤꯟ ꯍꯟꯖꯤꯟ ꯍꯥꯏꯔꯕ ꯅꯠꯇ꯭ꯔꯣ? ꯅꯤꯕꯥ, ꯅꯪꯗꯤ ꯐꯦꯁꯕꯨꯛꯇ ꯑꯦꯛꯇꯔ ꯑꯦꯛꯇ꯭ꯔꯦꯁ ꯅꯤꯔꯤꯔꯥ? ꯋꯥꯔꯤ ꯐꯖꯕ ꯅꯤꯔꯤꯔꯥꯕ? ꯅꯪ ꯑꯃ ꯏꯕꯣ, ꯍꯦꯟ ꯇꯨ ꯃꯥꯎꯠꯇ ꯁꯨꯝ ꯂꯩꯔꯣ꯫ ꯑꯣꯖꯥ, ꯑꯩꯈꯣꯏ ꯇꯥ ꯆꯥꯎꯕꯒ ꯑꯣꯖꯥ ꯇꯣꯝꯕꯒꯅ ꯉꯝꯗ꯭ꯔꯀꯥꯟꯗ ꯅꯅꯥꯎ ꯇꯧꯖꯔꯛꯀꯦ꯫ ꯇꯧꯅꯤ, ꯇꯧꯅꯤ꯫ ꯑꯣꯖꯥ, ꯅꯣꯡ ꯅꯤꯅꯤꯗ ꯃꯇꯝ ꯄꯤꯕꯤꯌꯨ, ꯑꯩ ꯊꯤꯖꯔꯛꯀꯦ꯫ ꯑꯗꯨꯃꯥꯏꯅ ꯍꯥꯏꯔꯗꯤ ꯐꯩꯗꯅ꯫ ꯕꯤꯠ ꯇꯦꯛꯑ ꯋꯥꯅꯤ꯫ ꯃꯁꯤꯒꯤ ꯇꯣꯝꯕꯁꯤꯅ ꯍꯦꯛ ꯉꯥꯡꯉꯛꯄ ꯋꯥꯁꯤꯃ꯫ ꯃꯥꯗꯤ ꯈꯔ ꯇꯧꯖꯕꯅꯦ꯫ ꯀꯔꯤꯕ? ꯈꯔ ꯍꯩꯅꯖꯕꯅꯦꯕ꯫ ꯍꯩꯅꯖꯕ ꯍꯥꯏꯗꯤ ꯌꯥꯔꯦ, ꯀꯔꯤ? ꯅꯣꯏꯅꯤ ꯃꯔꯩꯗꯣ꯫ ꯆꯥꯛ ꯂꯥꯝꯃꯕꯅꯤ꯫ ꯅꯣꯏꯗ ꯐ꯭ꯔꯤꯗ ꯉꯥꯡꯕꯁꯦ ꯐ꯭ꯔꯤꯗ ꯑꯗꯨꯝ ꯆꯠꯂꯦ꯫ ꯌꯦꯠꯇ ꯇꯥꯔꯒ ꯑꯣꯏꯗ ꯐꯥꯎꯗꯣꯛꯄꯩ ꯅꯥ ꯍꯦꯛ ꯄꯥꯜꯂꯗꯅ ꯑꯗꯨꯒ ꯃꯔꯩꯒꯁꯨ ꯇꯧꯅꯔꯤ꯫ ꯑꯣꯖꯥ, ꯑꯩꯈꯣꯏ ꯃꯔꯩ ꯇꯧꯖꯔꯣꯏ꯫ ꯑꯣꯖꯥꯅ ꯍꯥꯏꯅꯤꯡꯕꯗꯨ ꯑꯗꯨꯝ ꯍꯥꯏꯕꯤꯔꯛꯑꯣ꯫ ꯀꯔꯤꯕꯨ ꯍꯥꯏꯗꯣꯏꯅꯣ? ꯑꯩꯉꯣꯟꯗ ꯇꯣꯝꯕꯅ ꯇꯛꯁꯤꯜꯂꯛꯏꯁꯤꯅꯤ꯫ ꯁꯅꯥꯎ ꯃꯆꯥꯗꯤ ꯇꯨꯔ ꯇꯨꯔ ꯁꯤꯡꯀꯠꯂꯛꯏ꯫ ꯑꯗꯨꯒ ꯅꯣꯏꯗꯤ ꯑꯩꯅ ꯉꯥꯡꯉ ꯉꯥꯡꯉꯒ ꯑꯗꯨꯝ ꯄꯪꯁꯤꯜꯂꯛꯑꯦꯕ꯫ ꯑꯥꯔꯇꯤꯁ ꯍꯥꯏꯁꯤꯗꯤ ꯏꯃꯣꯁꯅꯦꯜ ꯌꯥꯝ ꯑꯣꯏꯌꯦꯅ ꯑꯩ ꯅꯣꯏꯗ ꯍꯥꯏꯗ꯭ꯔꯣ? ꯍꯟꯖꯤꯟ ꯍꯟꯖꯤꯟ ꯍꯥꯏꯕ ꯅꯠꯇ꯭ꯔꯕ? ꯑꯣꯖꯥꯅꯗꯤ ꯑꯥꯔꯇꯤꯁꯁꯦ ꯏꯃꯣ ꯑꯣꯏꯌꯦ, ꯑꯩꯈꯣꯏ ꯃꯥꯅꯗꯤ ꯉꯥꯏꯈꯣꯅꯦ, ꯀꯩꯅꯣ ꯏꯃꯣ ꯍꯥꯏꯗꯤ? ꯁ꯭ꯅꯦꯜꯗꯣ ꯁꯝꯕꯅꯤꯗ ꯑꯣꯖꯥ꯫ ꯑꯁ, ꯅꯪꯁꯤꯗꯤ ꯗ꯭ꯔꯥꯏ ꯐꯖꯅ ꯑꯣꯏꯍꯦ꯫ ꯏꯁꯤꯡ ꯍꯩꯖꯤꯜꯂꯣ, ꯈꯔ ꯁꯣꯠꯅꯕ꯫ ꯑꯩꯗꯤ ꯔꯥꯁꯤ ꯌꯥꯎꯗꯕ ꯃꯤ ꯑꯃꯒꯤ ꯃꯃꯤꯡ ꯑꯣꯏꯅ ꯈꯜꯂꯨꯔꯦ, ꯏꯃꯣ ꯀꯥꯏꯅ꯫ ꯁ꯭ꯅꯦꯜꯗꯨ ꯌꯥꯎꯗ꯭ꯔꯗꯤ ꯀꯅꯥꯝꯇꯅ ꯈꯪꯉꯣꯏꯅꯦ ꯅꯪꯒꯤ ꯑꯥꯔꯊꯗꯣ꯫ ꯑꯣꯖꯥꯅꯗꯤ ꯃꯨꯟꯅ ꯇꯥꯁꯨ ꯇꯥꯗꯅ ꯍꯧꯖꯤꯛꯀꯥꯟꯗꯤꯅꯦ ꯑꯁꯝꯕꯤ ꯉꯥꯛꯇꯅꯤ, ꯗꯤꯖꯤꯇꯦꯜ ꯃꯥꯏꯟꯗꯦꯗ ꯉꯥꯛꯇꯅꯤ꯫ ꯑꯣꯖꯥꯅꯗꯤ ꯑꯩ ꯗ꯭ꯔꯥꯏ ꯑꯣꯏꯅ ꯍꯥꯏꯔꯤꯗꯣ ꯑꯩ ꯃꯨꯟꯅ ꯑꯗꯨꯝ ꯈꯪꯉꯤ꯫ ꯑꯩ ꯀꯪꯉꯤ ꯁꯤ ꯅꯠꯇ꯭ꯔꯣ ꯑꯣꯖꯥ? ꯑꯣꯖꯥ, ꯊꯕꯛꯅ ꯆꯞ ꯆꯥꯅ ꯎꯠꯂꯛꯀꯦ ꯌꯦꯡꯉꯨ꯫ ꯃꯇꯥꯡ ꯉꯥꯏꯔꯤꯅꯨ ꯑꯣꯖꯥ꯫ ꯉꯥꯏꯌꯨ, ꯉꯥꯏꯌꯨ, ꯉꯥꯏꯌꯨꯀꯣ꯫ ꯑꯩꯗꯤꯅꯦ ꯆꯥꯅ ꯉꯥꯏꯔꯝꯃꯅꯤ꯫ ꯍꯣꯔꯦꯟ ꯑꯃꯨꯛ ꯀꯣꯟꯅ ꯎꯅꯔꯁꯤꯀꯣ꯫ ꯆꯠꯁꯤ ꯂꯥꯎ, ꯆꯥꯎꯕ ꯂꯥꯎ, ꯆꯠꯁꯤ ꯂꯥꯎ꯫ ꯆꯥꯅ ꯉꯥꯏꯔꯦ ꯑꯩꯈꯣꯏ꯫ ꯃꯥ ꯇꯟꯖꯥꯗꯣ ꯉꯥꯏꯖꯍꯧꯔꯅꯤ꯫ ꯂꯩꯍꯧꯔꯣ ꯅꯪ꯫ ꯑꯩꯒꯁꯦ ꯂꯪꯊꯣꯛꯇꯅ ꯑꯃꯨꯛ ꯆꯠꯂꯤꯅꯤ꯫ ꯍꯦ ꯍꯦ꯫ ꯍꯥꯏꯔꯨꯔꯒꯦ꯫ ꯑꯩꯈꯣꯏ ꯏꯃꯥꯅꯗꯤꯅꯦ, ꯑꯥꯔꯇꯤꯁ ꯑꯣꯏꯔꯒ ꯀꯩꯗꯧꯗꯣꯏꯅꯣ ꯁꯤꯅꯤ꯫ ꯀꯔꯝꯕ ꯑꯥꯔꯇꯤꯁꯅ ꯀꯔꯤ ꯀꯥꯔ ꯊꯧꯈ꯭ꯔꯦ? ꯀꯣꯌꯥꯏ ꯐꯥꯎꯕꯗ ꯍꯤꯔꯣꯒꯨꯝꯕ ꯑꯃꯗꯤ ꯀꯥꯟꯅꯗꯦꯗꯅꯅꯦ, ꯀꯦꯁꯦꯠ ꯌꯣꯟꯈ꯭ꯔꯕꯅꯤ ꯍꯥꯏꯗꯨꯅ ꯑꯩꯈꯣꯏ ꯏꯃꯥꯅ ꯑꯩꯕꯨ ꯊꯤꯅ ꯊꯤꯅ ꯆꯩꯔꯤꯃꯤꯅꯦ꯫ ꯑꯦꯔꯥ, ꯑꯗꯨꯗꯤ ꯅꯣꯏ ꯏꯃꯥꯅ ꯈꯪꯗꯤ ꯈꯪꯗꯅ꯫ ꯑꯥꯔꯇꯤꯁ ꯃꯌꯥꯝ ꯑꯃ ꯀꯥꯔ ꯊꯧꯔꯤꯁꯤꯗꯤ ꯅꯨꯡꯉꯥꯏꯅ ꯍꯤꯡꯅꯔꯤ ꯀꯩꯅꯣ, ꯃꯣꯏꯅ ꯄꯥꯝꯖꯕ ꯃꯌꯥꯝꯗꯨ ꯐꯪꯉꯒ꯫ ꯁꯤꯗꯅꯤꯅꯦ ꯑꯩꯅ ꯃꯅꯤꯄꯨꯔꯁꯦ ꯑꯥꯔꯇꯤꯁꯄꯨ ꯌꯣꯛꯇꯦ, ꯑꯥꯔꯇꯤꯁꯄꯨ ꯅꯨꯡꯁꯤꯕꯤꯗꯦꯅ ꯑꯩꯅ ꯅꯣꯏꯗ ꯀꯌꯥꯔꯛ ꯍꯟꯅ ꯍꯥꯏꯔꯤꯁꯦ꯫ ꯍꯣꯏꯗ, ꯑꯗꯨꯒꯤꯕꯨꯗꯤ ꯑꯩꯁꯨ ꯌꯨꯝꯗꯗꯤ ꯅꯪꯒ ꯆꯞ ꯃꯥꯟꯅꯔꯤꯃꯤ꯫